ꯏꯟꯗꯤꯄꯦꯟꯗꯦꯟ ꯑꯣꯏꯅ ꯂꯦꯞꯄꯅꯤ ꯃꯤꯔꯦꯞ꯫ ꯄꯥꯕꯨꯡꯅꯁꯨ CPIꯒꯤꯅꯤ, ꯑꯩ ꯏꯁꯥꯃꯛꯅ PRJꯒꯤꯅꯤ꯫ ꯑꯩꯈꯣꯏ ꯗꯣꯜ ꯑꯝꯇ ꯃꯥꯟꯅꯗꯦ꯫ ꯑꯗꯨ ꯑꯣꯏꯔꯒꯁꯨ ꯍꯟꯗꯛꯀꯤ ꯑꯩꯈꯣꯏꯒꯤ ꯄꯥꯔꯂꯤꯌꯥꯃꯦꯟꯇꯔꯤ ꯏꯟꯅꯔꯒꯤ ꯏꯂꯦꯛꯁꯟꯁꯤꯗ ꯑꯩꯈꯣꯏꯒꯤ 12, ꯑꯥꯎꯇꯔꯗꯅ 19, ꯁꯤꯒꯨꯝꯕ ꯔꯤꯄꯣꯂꯤꯡ ꯇꯧꯔꯛꯏꯁꯦ, ꯁꯤ ꯇꯁꯦꯡꯅ ꯍꯥꯏꯇꯥꯔꯒꯗꯤ ꯑꯩꯈꯣꯏꯒꯤ ꯗꯦꯃꯣꯀ꯭ꯔꯦꯁꯤꯒꯤ ꯑꯣꯏꯅꯗꯤ ꯌꯥꯝ ꯂꯥꯏꯕꯛ ꯊꯤꯕꯅꯤ꯫ ꯃꯔꯝꯗꯤ ꯕꯨꯊ ꯀꯦꯞꯆꯔꯤꯡ ꯇꯧꯔꯛꯄ, ꯑꯗꯒꯤ ꯃꯥꯁ ꯄ꯭ꯔꯣꯛꯁꯤ ꯇꯧꯔꯛꯄ, ꯁꯤꯒꯨꯝꯕ ꯃꯌꯥꯝꯁꯦ ꯑꯩꯈꯣꯏꯅ ꯑꯦꯁ ꯑꯦ ꯄꯣꯂꯤꯇꯤꯀꯦꯜ ꯄꯥꯔꯇꯤ ꯌꯥꯝꯅ ꯑꯀꯟꯕ ꯃꯑꯣꯡꯗ ꯀꯟꯗꯦꯝ ꯇꯧꯋꯦ ꯍꯥꯏꯕꯁꯤꯃ ꯑꯩ ꯊꯝꯖꯅꯤꯡꯉꯤ꯫ ꯑꯗꯨꯒ ꯂꯩꯕꯥꯛꯀꯤꯗꯃꯛꯇ ꯑꯍꯟ ꯑꯣꯏꯒꯦꯔꯥ, ꯅꯍꯥ ꯑꯣꯏꯒꯦꯔꯥ, ꯂꯩꯕꯥꯛ ꯁꯦꯕꯥ ꯇꯧꯖꯒꯦꯅ ꯊꯣꯛꯂꯛꯏꯕ, ꯑꯆꯨꯝꯕ ꯇꯧꯒꯦꯅ ꯊꯣꯛꯂꯛꯏꯕ ꯀꯦꯟꯗꯤꯗꯦꯠ ꯃꯌꯥꯝꯁꯤꯕꯨ ꯑꯩꯈꯣꯏꯒꯤ ꯇꯣꯇꯦꯜꯂꯤ ꯅ꯭ꯌꯨꯇ꯭ꯔꯦꯂꯥꯏꯁ ꯇꯧꯕꯒꯤ ꯃꯑꯣꯡꯗ ꯑꯩꯈꯣꯏꯒꯤ ꯃꯅꯤꯄꯨꯔꯗ ꯄꯥꯜꯂꯛꯄ ꯑꯩꯈꯣꯏ ꯅꯦꯁꯅꯦꯜ ꯄꯥꯔꯇꯤ ꯑꯅꯤꯁꯤꯅ ꯑꯩꯈꯣꯏꯒꯤ ꯄꯩꯁꯥ ꯌꯦꯟꯕꯒꯤ, ꯄꯩꯁꯥ ꯌꯦꯜꯂꯒ ꯄꯩꯁꯥ ꯂꯩꯕꯒꯤ ꯁꯤꯒꯨꯝꯕ ꯀꯜꯆꯔ ꯑꯃ ꯑꯩꯈꯣꯏ ꯎꯕꯒꯨꯝꯕꯁꯦ, ꯃꯁꯤꯒꯤ ꯃꯥꯌꯣꯛꯇ ꯑꯩꯈꯣꯏ ꯌꯥꯝ ꯑꯀꯟꯕ ꯃꯑꯣꯡꯗ ꯂꯦꯞꯄꯒ ꯂꯩꯔꯤ꯫ ꯑꯗꯨꯒ ꯁꯤꯒꯤ ꯃꯥꯌꯣꯛꯁꯤꯗ ꯊꯕꯛ ꯇꯧꯔꯕ ꯀꯦꯟꯗꯤꯗꯦꯠ, ꯁꯤꯒꯤ ꯃꯥꯌꯣꯛꯁꯤꯗ ꯂꯦꯞꯄꯛꯄ ꯄꯣꯂꯤꯇꯤꯀꯦꯜ ꯄꯥꯔꯇꯤ ꯑꯩꯈꯣꯏꯅ ꯁꯄꯣꯔꯠ ꯇꯧꯖꯩ꯫ ꯑꯗꯨꯅꯅꯤ ꯑꯩꯈꯣꯏ ꯉꯁꯤ ꯗꯣꯜ ꯃꯥꯟꯅꯗ꯭ꯔꯒꯁꯨ ꯑꯩꯈꯣꯏ ꯁꯤꯗ ꯄꯨꯂꯞ ꯐꯝꯃꯤꯟꯅꯔꯒ ꯖꯣꯏꯟ ꯄ꯭ꯔꯦꯁ ꯀꯣꯟꯐꯔꯦꯟꯁ ꯑꯩꯈꯣꯏ ꯇꯧꯖꯔꯤꯁꯤ꯫ ꯃꯃꯥꯡꯗꯁꯨ ꯑꯩꯈꯣꯏꯅ ꯄꯟꯖꯈ꯭ꯔꯦ, ꯃꯅꯤꯄꯨꯔꯗ ꯑꯍꯣꯡꯕ ꯑꯃ, ꯑꯐꯕ ꯑꯃ ꯄꯨꯔꯛꯁꯤ ꯍꯥꯏ ꯇꯥꯔꯒꯗꯤ ꯑꯆꯨꯝꯕ ꯂꯤꯗꯔ, ꯑꯁꯦꯡꯕ ꯃꯇꯤꯛ ꯆꯥꯕ ꯂꯨꯆꯤꯡꯕ ꯈꯟꯁꯤ ꯍꯥꯏꯕ ꯇꯥꯔꯒꯗꯤ, ꯅꯝꯕꯔ 1, ꯄ꯭ꯔꯣꯛꯁꯤ ꯇꯧꯕ ꯑꯃ ꯑꯩꯈꯣꯏ ꯁꯨꯡꯌꯥ ꯌꯥꯔꯔꯣꯏ꯫ ꯅꯝꯕꯔ 2, ꯑꯩꯈꯣꯏꯒꯤ ꯄ꯭ꯔꯖꯥꯁꯤꯡꯗ ꯊ꯭ꯔꯦꯇꯟ ꯇꯧꯕ, ꯅꯪ ꯁꯤꯗꯩꯗ ꯚꯣꯠ ꯊꯥꯗꯗ꯭ꯔꯒꯗꯤ ꯅꯪ ꯑꯁꯣꯛ ꯑꯄꯟ ꯂꯥꯛꯀꯅꯤ, ꯅꯪ ꯑꯗꯨ ꯇꯧꯒꯅꯤ ꯍꯥꯏꯕ ꯑꯗꯨꯒꯨꯝꯕ ꯌꯥꯝꯅ ꯃꯁꯜ ꯄꯥꯋꯔ ꯁꯤꯖꯤꯟꯅꯕ ꯁꯤꯒꯨꯝꯕꯁꯦ ꯑꯩꯈꯣꯏ ꯁꯤꯒꯤ ꯃꯥꯌꯣꯛꯁꯤꯗ ꯄ꯭ꯔꯖꯥ ꯄꯨꯝꯅꯃꯛ ꯑꯆꯨꯝꯕꯒꯤꯗꯃꯛꯇ ꯑꯩꯈꯣꯏ ꯂꯦꯞꯃꯤꯟꯅꯕ ꯑꯃ ꯆꯪꯉꯤ ꯍꯥꯏꯕꯁꯤꯃ ꯍꯥꯏꯖꯅꯤꯡꯉꯤ꯫ ꯑꯍꯨꯝꯁꯨꯕꯗ ꯑꯩꯈꯣꯏꯒꯤ ꯄꯩꯁꯥ ꯄꯤꯔꯒ ꯚꯣꯠ ꯂꯩꯕ ꯍꯥꯏꯇꯥꯔꯦ꯫ ꯁꯤꯒꯤ ꯆꯠꯅꯕꯤꯁꯦ ꯃꯁꯤ ꯊꯨꯒꯥꯏꯁꯦ ꯍꯥꯏꯇꯥꯔꯒꯗꯤ ꯍꯟꯗꯛꯀꯤ ꯏꯂꯦꯛꯁꯟꯁꯤꯅ ꯑꯩꯈꯣꯏ ꯈ꯭ꯋꯥꯏꯗꯒꯤ ꯈꯨꯗꯣꯡꯆꯥꯕꯅꯦꯅ ꯑꯩꯈꯣꯏ ꯈꯟꯖꯕꯅꯤ꯫ ꯑꯗꯨꯒ ꯍꯧꯖꯤꯛ ꯍꯧꯖꯤꯛꯁꯨ ꯄꯣꯂꯤꯡ ꯁ꯭ꯇꯦꯁꯟ 12ꯗ ꯏꯂꯦꯛꯁꯟꯁꯤ ꯋꯥꯠꯂꯤꯕꯅꯤꯅ, ꯄꯣꯂꯤꯡ ꯁ꯭ꯇꯦꯁꯟ 12ꯒꯤ ꯄ꯭ꯔꯖꯥ ꯃꯌꯥꯝꯗ ꯑꯩꯈꯣꯏꯒꯤ ꯃꯥꯏꯀꯩꯗꯒꯤ ꯊꯝꯖꯅꯤꯡꯉꯤꯁꯦ, ꯄꯤꯔꯛꯄ ꯄꯩꯁꯥꯁꯦ ꯌꯦꯠꯇꯒꯤꯔ ꯑꯣꯏꯗꯒꯤꯔ ꯂꯣꯏ ꯂꯧꯁꯤꯟꯕꯤꯌꯨ, ꯑꯗꯨꯒ ꯚꯣꯠ ꯊꯥꯗꯕꯗꯤ ꯑꯆꯨꯝꯕ ꯇꯧꯒꯦꯅ ꯈꯜꯂꯤꯕ ꯑꯩꯈꯣꯏꯒꯤ ꯀꯦꯟꯗꯤꯗꯦꯠ, ꯏꯁꯥꯅ ꯄꯥꯝꯖꯕ ꯀꯦꯟꯗꯤꯗꯦꯠꯁꯦ ꯁꯤꯗꯩ ꯈꯟꯕꯤꯌꯨ꯫ ꯑꯩ ꯏꯁꯥꯒꯤ ꯍꯥꯏꯖꯔꯨꯔꯒꯗꯤ ꯄꯩꯁꯥ ꯄꯩꯁꯥꯁꯦ ꯂꯧꯗꯕꯅꯗꯤ ꯐꯕꯅꯦ, ꯑꯗꯨꯕꯨ ꯄꯩꯁꯥꯁꯦ ꯂꯧꯗꯕ ꯌꯥꯗꯦ ꯍꯥꯏꯕ ꯑꯗꯨꯒꯨꯝꯕ ꯊ꯭ꯔꯦꯠ ꯑꯃ ꯂꯩꯔꯒꯗꯤ ꯂꯧꯁꯤꯟꯕꯤꯌꯨ, ꯀꯩꯁꯨ ꯀꯥꯏꯗꯦ꯫ ꯑꯗꯨꯕꯨ ꯁꯤꯀ꯭ꯔꯦꯠ ꯕꯦꯂꯣꯠ ꯍꯥꯏꯕ ꯄꯣꯠꯁꯤꯒꯤ ꯋꯥꯍꯟꯊꯣꯛꯁꯦ ꯑꯩꯈꯣꯏ ꯋꯥꯈꯜ ꯇꯥꯃꯤꯟꯅꯁꯤ, ꯑꯗꯨꯒ ꯁꯤꯀ꯭ꯔꯦꯠ ꯕꯦꯂꯣꯠꯁꯤꯒꯤ ꯑꯩꯈꯣꯏ ꯈꯨꯗꯣꯡꯆꯥꯕꯁꯨ ꯂꯧꯔꯒ ꯑꯩꯈꯣꯏꯒꯤ ꯏꯂꯦꯛꯁꯟꯁꯤꯗ ꯏꯁꯥꯅ ꯄꯥꯝꯖꯕ ꯃꯤꯈꯜꯗꯨꯗ ꯅꯝꯕꯤꯔꯝꯃꯨ ꯍꯥꯏꯕꯁꯤꯃ꯫